ꯃꯃꯥꯡꯉꯩꯗꯗꯤ ꯀꯧꯇꯥꯗ ꯑꯣꯜꯂꯝꯕꯅꯦ ꯑꯗꯨꯕꯨ ꯍꯧꯖꯤꯛꯇꯤ ꯀꯦꯖꯤꯗ ꯑꯣꯟꯂꯦ ꯍꯥꯏꯗꯨꯅ ꯀꯦꯖꯤ ꯑꯃꯒꯤ ꯆꯥꯡꯗ ꯂꯧꯖꯔꯛꯄ ꯊꯔꯣꯏ ꯑꯁꯦ ꯐꯖꯅ ꯇꯤꯡꯉꯦ ꯃꯃꯥꯏ ꯀꯛꯑꯦ ꯃꯅꯤꯡ ꯀꯛꯑꯦ ꯑꯃꯗꯤ ꯌꯣꯄꯤ ꯍꯥꯞꯄꯒ ꯄꯤꯔꯨꯛ ꯈꯔꯒ ꯂꯣꯏꯅꯅ ꯐꯖꯅ ꯇꯤꯡꯂꯒ ꯄ꯭ꯔꯦꯁꯔ ꯀꯨꯀꯔꯗ ꯇ꯭ꯔꯥꯟꯁꯐꯔ ꯇꯧꯖꯔꯕꯅꯤ ꯕꯦꯁꯟꯒ ꯊꯣꯡꯕ ꯌꯥꯏ ꯑꯗꯨꯕꯨ ꯄꯥꯝꯖꯗꯦ ꯑꯂꯨꯒ ꯇꯧꯁꯤ ꯑꯂꯨꯒ ꯆꯥꯟꯅꯒꯗꯕ ꯆꯥꯡꯒꯤ ꯃꯣꯔꯣꯛ ꯈꯔ ꯂꯧꯖꯔꯦ ꯆꯥꯝꯗꯕ ꯃꯥꯜꯂꯝꯒꯅꯤ ꯑꯗꯨꯕꯨ ꯆꯥꯝꯂꯒ ꯍꯥꯞꯆꯔꯤꯕꯅꯤ ꯊꯔꯣꯏ ꯑꯂꯨ ꯃꯣꯔꯣꯛ ꯄꯨꯟꯅ ꯍꯥꯞꯆꯔꯦ ꯆꯥꯟꯅꯒꯗꯕ ꯆꯥꯡꯒꯤ ꯏꯁꯤꯡ ꯈꯔꯒ ꯂꯧꯖꯔꯒ ꯍꯩꯖꯤꯟꯖꯔꯦ ꯄ꯭ꯔꯦꯁꯔ ꯀꯨꯀꯔ ꯈꯨꯝꯖꯤꯟꯖꯔꯦ ꯃꯩ ꯆꯨꯈꯠꯆꯔꯦ ꯃꯔꯣꯏ ꯅꯥꯄꯥꯛꯄꯤ ꯈꯔꯁꯨ ꯆꯥꯝꯖꯔꯦ ꯆꯥꯟꯅꯒꯗꯕ ꯆꯅꯝ ꯑꯃ ꯆꯅꯝ ꯃꯔꯛꯇꯒꯤ ꯈꯟꯖꯔꯦ ꯆꯥꯟꯅꯒꯗꯕ ꯇꯤꯜꯍꯧ ꯑꯃꯁꯨ ꯇꯤꯜꯍꯧ ꯃꯔꯛꯇꯒꯤ ꯂꯧꯖꯔꯦ ꯊꯥꯡ ꯁꯣꯔꯤ ꯑꯊꯧꯕ ꯑꯃꯅ ꯖꯕꯠ ꯖꯕꯠ ꯀꯛꯊꯠꯈ꯭ꯔꯦ ꯃꯔꯛꯁꯤꯗ ꯌꯥꯝꯗ꯭ꯔꯕꯗ 10 ꯀꯨꯝꯕ ꯀꯥꯝꯈ꯭ꯔꯕ ꯄ꯭ꯔꯦꯁꯔ ꯀꯨꯀꯔ ꯑꯁꯤꯃ ꯍꯥꯡꯇꯣꯛꯆꯔꯒ ꯐꯤꯕꯝ ꯌꯦꯡꯖꯕꯅꯤ ꯑꯂꯨꯁꯨ ꯃꯨꯟꯕ ꯃꯥꯜꯂꯦꯗꯣ ꯑꯂꯨ ꯀꯣꯊꯣꯛꯆꯔꯦ ꯃꯣꯔꯣꯛꯁꯨ ꯂꯧꯊꯣꯛꯆꯔꯦ ꯈꯥꯡ ꯂꯥꯛꯑꯦ ꯄ꯭ꯔꯦꯁꯔ ꯀꯨꯀꯔꯗ ꯀꯥꯝꯊꯠꯈ꯭ꯔꯕ ꯊꯔꯣꯏꯁꯤꯡ ꯑꯁꯤꯃ ꯑꯃꯨꯛꯀ ꯈꯥꯡ ꯊꯛ ꯑꯁꯤꯗ ꯊꯨꯝ ꯈꯔ ꯊꯥꯛꯂꯒ ꯀꯥꯗ꯭ꯔꯤ ꯐꯥꯎꯕ ꯉꯧꯖꯕꯒꯤ ꯃꯇꯥꯡꯅꯤ ꯆꯩꯔꯛ ꯑꯁꯤꯗ ꯆꯥꯛꯃꯥꯏꯗ ꯉꯥꯟꯈꯤꯕ ꯉꯥꯔꯤꯁꯦ ꯂꯧꯊꯣꯛꯆꯔꯦ ꯐꯨꯠꯄꯗ ꯍꯥꯞꯆꯈꯤꯕ ꯃꯣꯔꯣꯛꯁꯦ ꯉꯥꯔꯤꯒ ꯄꯨꯟꯅ ꯇꯛꯈꯥꯏꯖꯒꯦ ꯅꯤꯡꯖꯕꯅꯤ ꯑꯗꯨꯕꯨ ꯃꯦꯇꯔꯁꯦ ꯌꯥꯗ꯭ꯔꯦ ꯂꯪꯊꯣꯛꯈ꯭ꯔꯣ ꯑꯁꯤꯅꯁꯨ ꯃꯦꯠ ꯂꯩꯔꯒꯗꯤ ꯄꯨꯡ ꯑꯃ ꯆꯨꯞꯅ ꯅꯩꯈꯥꯏꯔꯁꯨ ꯄꯥꯛꯅ ꯍꯦꯛ ꯇꯣꯏꯔꯔꯣꯏ ꯒ꯭ꯔꯥꯏꯟꯗꯔꯗ ꯇ꯭ꯔꯥꯟꯁꯐꯔ ꯇꯧꯖꯔꯦ ꯃꯦꯆꯤꯟ ꯑꯁꯤꯅ ꯉꯝꯕꯁꯤ ꯉꯝꯃꯤꯗꯀꯣ ꯀꯨꯞꯅ ꯍꯦꯛꯇ ꯇꯛꯈꯥꯏꯔꯒ ꯄꯨꯊꯣꯔꯛꯑꯦꯅꯁꯦ ꯑꯗꯨ ꯑꯣꯏꯕ ꯇꯥꯔꯒꯗꯤ ꯑꯂꯨꯁꯤ ꯑꯃꯨꯛ ꯃꯦꯇꯔꯅ ꯃꯦꯠꯈꯥꯏꯖꯔꯦ ꯑꯂꯨ ꯃꯣꯔꯣꯛ ꯃꯍꯤ ꯄꯨꯟꯁꯤꯜꯂꯦ ꯅꯥꯀꯟ ꯑꯁꯣꯝꯗ ꯈꯥꯡꯗ ꯃꯩꯊꯛꯇ ꯉꯧꯔꯤꯕ ꯊꯔꯣꯏ ꯑꯁꯤꯁꯨ ꯀꯥꯔꯤ ꯀꯥꯔꯤ ꯄꯦꯗ꯭ꯔꯦꯛ ꯄꯦꯗ꯭ꯔꯦꯛ ꯂꯥꯎꯕ ꯍꯧꯔꯛꯂꯤ ꯄ꯭ꯔꯦꯁꯔ ꯀꯨꯀꯔ ꯂꯥꯛꯁꯜꯂꯦ ꯊꯥꯎ ꯌꯦꯡꯉꯨꯕꯅꯤ ꯊꯥꯎ ꯌꯥꯎꯗ꯭ꯔꯦ ꯂꯪꯊꯣꯛꯈ꯭ꯔꯣ ꯃꯣꯜꯒꯣꯗꯥꯎꯟ ꯔꯣꯗ ꯔꯥꯖꯁꯊꯥꯟꯗꯒꯤ ꯂꯥꯞꯅ ꯇꯥꯝꯅ ꯂꯥꯛꯄ ꯊꯥꯎ ꯑꯃꯇꯪ ꯄꯥꯏꯈꯠꯆꯔꯒ ꯃꯈꯨꯝꯁꯤꯃ ꯀꯥꯏꯊꯣꯛꯑꯒ ꯄ꯭ꯔꯦꯁꯔ ꯀꯨꯀꯔꯗ ꯇ꯭ꯔꯥꯟꯁꯐꯔ ꯇꯧꯁꯤꯟꯖꯕ ꯁꯣꯏꯔꯕ ꯃꯔꯣꯏ ꯃꯄꯥꯡ ꯄꯨꯝꯅꯃꯛ ꯊꯥꯎ ꯑꯁꯥꯕꯗ ꯑꯃꯨꯛ ꯇꯥꯎꯁꯤꯟꯖꯕ ꯅꯥꯄꯥꯛꯄꯤ ꯍꯥꯄꯛꯄꯩ ꯃꯇꯥꯡꯗꯗꯤ ꯆꯦꯛꯁꯤꯜꯂꯨꯍꯦ ꯈꯨꯝꯕꯅ ꯐꯩ ꯍꯥꯡꯉꯒ ꯌꯦꯡꯕꯅꯤ ꯄꯣꯛꯈꯥꯏꯔꯝꯃꯤꯅꯦ ꯁꯤ ꯉꯥꯏꯍꯥꯛ ꯉꯧꯔꯕ ꯃꯇꯨꯡꯗ ꯈꯥꯃꯦꯟ ꯑꯁꯤꯟꯕꯤꯁꯤꯁꯨ ꯊꯥꯊꯖꯔꯦ ꯍꯔꯤꯕꯣꯞ ꯑꯃꯇꯪ ꯂꯪꯁꯟꯖꯔꯦ ꯈꯥꯕꯩ ꯈꯔ ꯁꯥꯕ ꯃꯈꯩ ꯑꯣꯠꯈꯥꯏꯖꯕ ꯆꯥꯟꯅꯒꯗꯕ ꯆꯥꯡꯒꯤ ꯃꯔꯨ ꯃꯔꯥꯡ ꯈꯔꯁꯨ ꯊꯥꯛꯆꯤꯟꯖꯔꯦ ꯊꯔꯣꯏ ꯂꯥꯛꯑꯦ ꯈꯥꯕꯩꯗ ꯇꯣꯡꯉꯒ ꯂꯥꯛꯑꯦ ꯈꯥꯕꯩ ꯑꯃ ꯁꯤꯜꯂꯒ ꯑꯃꯨꯛ ꯑꯣꯠꯈꯥꯏꯖꯔꯦ ꯊꯥꯎ ꯊꯨꯝ ꯆꯪꯅꯕ ꯃꯨꯟꯅꯕ ꯑꯣꯠꯈꯥꯏꯖꯔꯦ ꯆꯥꯟꯅꯒꯗꯕ ꯆꯥꯡꯒꯤ ꯊꯨꯝꯈꯔ ꯌꯦꯡꯖꯔꯦ ꯃꯍꯤ ꯑꯁꯤꯗ ꯊꯥꯛꯆꯤꯟꯖꯔꯦ ꯆꯥꯟꯅꯒꯗꯕ ꯆꯥꯡꯒꯤ ꯃꯆꯨ ꯈꯔ ꯌꯦꯡꯖꯔꯦ ꯃꯍꯤ ꯑꯁꯤꯗ ꯊꯥꯛꯆꯤꯟꯖꯔꯦ ꯂꯣꯏꯅꯅ ꯊꯥꯎꯗ ꯉꯧꯔꯤꯕ ꯊꯔꯣꯏꯁꯤꯃꯁꯨ ꯀꯟꯅ ꯑꯣꯠꯆꯔꯦ ꯂꯣꯏꯅꯅ ꯃꯍꯤꯁꯨ ꯂꯥꯛꯑꯒ ꯃꯍꯤꯁꯤꯃ ꯑꯣꯔꯣ ꯂꯥꯎꯅ ꯍꯩꯖꯤꯟꯖꯔꯦ ꯀꯣꯝꯄꯥꯛ ꯑꯁꯤꯃꯁꯨ ꯈꯔ ꯇꯦꯡꯁꯤꯜꯂꯒ ꯃꯍꯤ ꯑꯣꯏꯅ ꯍꯩꯖꯤꯟꯖꯔꯦ ꯑꯣꯠꯂꯒ ꯃꯍꯤꯒꯤ ꯆꯥꯡ ꯌꯦꯡꯖꯕꯅꯤ ꯃꯨꯛꯊ꯭ꯔꯨꯕꯤ ꯈꯔ ꯊꯥꯊꯖꯔꯦ ꯑꯣꯠꯂꯒ ꯃꯍꯤꯒꯤ ꯆꯥꯡ ꯌꯦꯡꯖꯔꯦ ꯈꯨꯝꯃꯒ ꯃꯍꯤ ꯁꯧꯍꯟꯖꯔꯦ ꯃꯍꯥꯎꯗꯤ ꯆꯞ ꯆꯥꯅ ꯐꯪꯒꯅꯤꯁꯦ ꯁꯤꯡ ꯈꯔꯒ ꯊꯥꯛꯆꯤꯟꯖꯔꯦ ꯑꯃꯨꯛꯀ ꯑꯣꯠꯂꯒ ꯃꯍꯤꯒꯤ ꯆꯥꯡ ꯌꯦꯡꯖꯔꯦ ꯃꯇꯥꯡ ꯁ꯭ꯋꯥꯏꯗ ꯂꯣꯏꯔꯕꯅꯤꯅ ꯁꯤꯅ ꯐꯥꯏꯅꯦꯜ ꯔꯥꯎꯟ ꯇꯟꯖꯥ ꯑꯁꯤꯗ ꯊꯣꯡꯉꯤꯕ ꯈꯨꯗꯤꯡꯃꯛ ꯑꯩꯈꯣꯏ ꯁ꯭ꯋꯥꯏꯒꯤ ꯑꯝꯇ ꯑꯣꯏꯔꯝꯗꯕꯒꯤ ꯃꯑꯣꯡꯅꯤ ꯏꯁꯤꯡ ꯃꯨꯛꯊ꯭ꯔꯨꯕꯤ ꯊꯔꯣꯏ ꯅꯠꯇꯅ ꯑꯇꯩꯗꯤ ꯃꯤꯔꯝꯗꯩ ꯄꯨꯁꯜꯂꯛꯄ ꯄꯣꯠꯂꯝ ꯉꯥꯛꯇꯅꯤ ꯊꯔꯣꯏ ꯐꯥꯎꯕ ꯗꯤꯃꯥꯄꯨꯔꯗꯒꯤ ꯑꯌꯥꯝꯕ ꯂꯥꯛꯅꯔꯦ ꯊꯣꯡꯕ ꯏꯟꯖꯥꯡ ꯍꯥꯎꯕ꯭ꯔꯥ ꯑꯝꯇꯪ ꯌꯦꯡꯕ ꯇꯥꯔꯦ ꯑꯣꯔꯣ ꯂꯥꯎꯅ ꯍꯥꯏꯇꯥꯔꯦ ꯃꯍꯤ ꯈꯔ ꯂꯥꯡꯍꯟꯖꯕꯅꯤ ꯊꯨꯝꯕꯨꯗꯤ ꯅꯝꯃꯝꯗꯧ ꯃꯥꯟꯗ꯭ꯔꯤ ꯑꯁ ꯃꯩꯗ ꯊꯣꯡꯉꯕꯅꯤꯅ ꯐꯖꯅ ꯁꯥꯔꯦꯅꯦ ꯁꯤꯗꯤ ꯏꯪꯗ꯭ꯔꯦꯅꯦ ꯑꯁ ꯌꯥꯔꯣꯏ ꯈꯨꯕꯤ ꯇꯠꯂꯅꯤ ꯁꯣꯏꯗ꯭ꯔꯦ ꯈꯨꯕꯤ ꯇꯠꯄ ꯁꯣꯏꯗ꯭ꯔꯦ ꯃꯍꯥꯎꯗꯤ ꯐꯖꯅ ꯐꯪꯉꯦ ꯑꯁ ꯃꯍꯥꯎꯗꯤ ꯐꯖꯅ ꯐꯪꯈ꯭ꯔꯦ ꯂꯣꯏꯁꯤꯟꯖꯔꯒꯦ ꯃꯌꯥꯝ ꯊꯨꯝ ꯅꯝꯃꯣꯏꯅ ꯈꯜꯂꯝꯕꯗꯣ ꯊꯨꯝꯁꯨ ꯆꯞ ꯆꯥꯅ ꯅꯝ ꯂꯩꯔꯝꯃꯦ ꯊꯨꯝꯒꯤ ꯃꯇꯥꯡꯗ ꯍꯥꯏꯍꯧꯗ꯭ꯔꯦ ꯑꯗꯨꯅ ꯃꯍꯤꯗꯒꯤ ꯊꯔꯣꯏꯗꯤ ꯆꯨꯞꯄꯗ ꯊꯣꯛꯂꯛꯇ꯭ꯔꯗꯤ ꯃꯍꯤ ꯈꯔ ꯀꯣꯠꯂꯒ ꯃꯅꯤꯡꯁꯤꯗ ꯁꯨꯃꯥꯏꯅ ꯆꯤꯡꯉꯒ ꯃꯃꯥꯡꯁꯤꯗ ꯑꯃꯨꯛ ꯐꯖꯅ ꯊꯣꯛꯂꯛꯑꯦ ꯃꯆꯥꯕꯨꯗꯤ ꯈꯔ ꯌꯥꯎꯋꯦ ꯃꯍꯥꯎꯗꯤ ꯆꯞ ꯆꯥꯈ꯭ꯔꯦ ꯑꯅꯤꯔꯛ ꯍꯟꯅ ꯊꯨꯝ ꯊꯥꯎ ꯆꯞ ꯆꯥꯕꯤꯗ ꯂꯩꯔꯦ ꯃꯆꯥ ꯌꯥꯎꯃꯟꯈꯤꯗꯅ ꯌꯥꯝ ꯆꯥ ꯌꯥꯗ꯭ꯔꯦ ꯁꯤꯈꯛ ꯆꯥꯔꯦ ꯁꯤꯅ ꯂꯥꯁ ꯑꯣꯏꯔꯛꯑꯅꯤ ꯂꯥꯁꯀꯤꯗꯤ ꯃꯆꯥ ꯌꯥꯎꯗꯦ ꯑꯣꯟꯊꯣꯛꯅ ꯍꯥꯎꯋꯦ ꯁꯤꯁꯨ ꯌꯥꯎꯗꯦ
ꯃꯅꯤꯡꯗ ꯆꯨꯞꯄ ꯀꯥꯟꯅꯤ The end.